ꯒꯟꯙꯔꯕ ꯌꯥꯝꯅ ꯏꯅꯥꯛ ꯀꯩꯔꯥꯛ ꯈꯨꯟꯕ ꯁꯦꯟꯖꯥꯎ ꯄꯥꯏꯕ ꯃꯤꯅꯤ. ꯑꯗꯨꯕꯨ ꯃꯍꯥꯛꯀꯤ ꯃꯇꯨꯗꯣ ꯑꯉꯥꯡ ꯅꯨꯄꯤ ꯃꯆꯥ ꯑꯃ ꯍꯨꯟꯖꯤꯟꯂꯒ ꯁꯤꯈꯤ. ꯒꯟꯙꯔꯕꯗꯣ ꯃꯥꯏ ꯃꯆꯥꯅꯨꯄꯤ ꯑꯦꯂꯤꯌꯥꯗ ꯌꯥꯝꯅ ꯂꯨꯅ ꯇꯧꯔꯝꯃꯤ. Elia, yang loisalluro. Ibema school matam yaudore papa tinpirage. ꯑꯩ ꯁ꯭ꯀꯨꯜ ꯆꯠꯄꯒꯤ ꯂꯣꯏꯁꯜꯂꯣꯏꯔꯦ. ꯑꯩ ꯅꯉꯣꯟꯗ ꯋꯥ ꯑꯃꯈꯛ ꯍꯥꯏꯖꯒꯦꯕ. Hairune papage machanupi. ꯄꯄꯥ ꯑꯩꯒꯤ ꯏꯃꯥ ꯑꯝꯇꯪ ꯄꯨꯕꯤꯔꯛꯎ. ꯃꯤꯒꯤꯗꯤ ꯃꯃꯥ ꯂꯣꯏ ꯂꯩ, ꯑꯩꯒꯤ ꯂꯩꯇꯦ. ꯃꯆꯥꯅꯨꯄꯤꯒꯤ ꯋꯥꯁꯦ ꯇꯥꯕꯗ ꯒꯟꯙꯔꯕꯒꯤ ꯃꯃꯤꯠꯇꯩ ꯃꯄꯤ ꯇꯥꯕꯗꯤ ꯇꯧꯔꯤ. ꯑꯗꯨꯗ ꯒꯟꯙꯔꯕꯅ ꯃꯆꯥꯅꯨꯄꯤꯒꯤ ꯌꯦꯡꯂꯒ ꯅꯨꯄꯤ ꯑꯇꯣꯝꯕꯤ ꯑꯃ ꯊꯤꯒꯦ ꯈꯟꯈꯤ. ꯈꯔꯅꯤꯒꯤ ꯃꯇꯨꯡꯗ ꯒꯟꯙꯔꯕꯗꯣ ꯅꯨꯄꯤ ꯑꯃ ꯊꯤꯗꯨꯅ ꯃꯌꯨꯝꯗ ꯄꯣꯔꯛꯏ. ꯑꯗꯨ ꯎꯕꯗ ꯑꯦꯂꯤꯌꯥꯗꯣ ꯌꯥꯝꯅ ꯍꯔꯥꯎꯔꯝꯃꯤ. ꯄꯄꯥ ꯑꯩꯒꯤ ꯏꯃꯥ ꯑꯅꯧꯕ ꯄꯨꯔꯛꯑꯦ. ꯃꯃꯥꯁꯦ ꯌꯥꯝꯅ ꯃꯁꯛ ꯐꯖꯩ. Radhike, ayo nangonda haibado aigi chanupi ama lay haina. ꯑꯁꯤ ꯅꯪꯒꯤꯇ ꯅꯆꯥꯅꯨꯄꯤ ꯅꯠꯇꯦ, ꯑꯩꯒꯤꯁꯨꯅꯤ. ꯑꯁꯨꯝꯅ ꯃꯣꯏ ꯑꯍꯨꯝꯗꯣ ꯃꯇꯝ ꯈꯔ ꯅꯨꯡꯉꯥꯏꯅ ꯍꯧꯃꯤꯟꯅꯈꯤ. ꯅꯣꯡꯃ Elia, hojik nangi mama laklabanina papa hojik thabakta nungaina chalagadana. Ha? ꯍꯣꯏ ꯄꯄꯥ, ꯃꯃꯥꯁꯦ ꯌꯥꯝꯅ ꯐꯩ. ꯑꯩꯒꯁꯨ ꯁꯥꯟꯅꯩ. ꯑꯗꯨꯗ ꯔꯥꯙꯤꯀꯦꯁꯨ ꯃꯣꯏ ꯑꯅꯤꯒꯤ ꯃꯅꯥꯛꯇ ꯂꯥꯛꯂꯝꯃꯤ. Radhike, ay atopa khungong amada numit nini humnigi thabak lay. Nang Elia se phajana yengbirammo. ꯅꯪꯇ ꯐꯖꯅ ꯆꯠꯂꯨꯗ. ꯀꯔꯤꯝ ꯈꯜꯂꯨꯅꯨ, ꯑꯗꯨꯒꯤ ꯑꯩꯒ ꯐꯖꯅ ꯂꯩꯔꯝꯒꯅꯤ ꯃꯥ. ꯒꯟꯙꯔꯕꯗꯣ ꯃꯍꯥꯛꯀꯤ ꯊꯕꯛꯇꯨꯒꯤ ꯃꯄꯥꯟꯗ ꯆꯠꯈꯤ. ꯒꯟꯙꯔꯕꯅ ꯆꯠꯈꯤꯕꯒꯤ ꯃꯇꯨꯡꯗ ꯔꯥꯙꯤꯀꯦꯅ ꯑꯦꯂꯤꯌꯥꯗꯣ ꯊꯕꯛ ꯁꯤꯖꯤꯟꯅꯒꯦ ꯈꯟꯈꯤ. ꯊꯕꯛꯁꯦ ꯂꯣꯏꯕ ꯀꯧꯕ ꯅꯥꯏꯕ ꯂꯩꯇꯦ. ꯁꯨꯛ ꯆꯥꯎꯈ꯭ꯔꯕ ꯌꯨꯝꯁꯤꯗ ꯃꯤꯅꯥꯏ ꯑꯃ ꯂꯩꯇꯦ. ꯂꯣꯏꯔꯒꯦ ꯃꯃꯥ, ꯅꯪꯕꯨ ꯌꯥꯝꯅ ꯊꯋꯥꯏ ꯋꯥꯔꯤꯗꯣ. ꯑꯩꯒꯤ ꯏꯄꯥꯅꯤꯄꯥꯗꯣ ꯁꯤꯗ ꯂꯥꯛꯇꯣꯔꯤ. ꯊꯕꯛꯁꯦ ꯂꯣꯏꯔꯗꯤ ꯆꯥꯛ ꯊꯣꯡꯒꯦ ꯍꯥꯏꯕꯕꯨ. ꯄꯥꯝꯇꯣꯟꯗ꯭ꯔꯣ? ꯌꯥꯝꯅ ꯍꯔꯥꯎꯕ ꯃꯇꯧ ꯇꯥꯗꯦ. ꯆꯠꯂꯒ ꯋꯥꯏ ꯇꯩꯔꯨꯆꯣ. ꯍꯣꯏ ꯃꯃꯥ. ꯑꯗꯨꯗꯒꯤ ꯑꯦꯂꯤꯌꯥꯗꯣ ꯃꯌꯨꯝꯗꯣ ꯁꯦꯡꯗꯣꯛꯄ ꯍꯧꯔꯝꯃꯤ. ꯉꯥꯏꯍꯥꯛꯀꯤ ꯃꯇꯨꯡꯗ ꯔꯥꯙꯤꯀꯦꯒꯤ ꯃꯧꯄ꯭ꯋꯥꯅꯤꯄꯥ ꯁꯅꯥ ꯑꯃꯗꯤ ꯃꯨꯟꯊꯣꯏ ꯂꯥꯛꯂꯝꯃꯤ. ꯌꯨꯝꯗꯣ ꯎꯕꯗ ꯁꯅꯥ ꯑꯃꯗꯤ ꯃꯨꯟꯊꯣꯏꯗꯣ ꯌꯥꯝꯅ ꯀꯜꯂꯛꯂꯝꯃꯤ. Oraba sana, oraba. Sidi jumnate rajagi mahal duwaina butawi. Oi taton mundoy, sidi jumnate rajagi mahal ni mahal. Akoi chiton di jamna nungai ramjani. ꯑꯗꯨꯒ ꯔꯥꯙꯤꯀꯦꯗꯣ ꯃꯣꯏ ꯑꯅꯤꯒꯤ ꯃꯅꯥꯛꯇ ꯂꯥꯛꯂꯝꯃꯤ. ꯃꯣꯏ ꯑꯅꯤ ꯌꯨꯝꯇ ꯌꯦꯡꯉ ꯂꯩꯔꯒꯦꯔꯣ? Ito, dandi chugam chawa jumjigi. Rani ni rani. ꯔꯥꯅꯤ ꯅꯠꯇꯦ ꯑꯩꯗꯤ. ꯁꯤꯗ ꯃꯤꯅꯥꯏ ꯑꯣꯏꯗꯨꯅ ꯂꯩꯔꯤ. Adubu kani taurajina jiton. ꯅꯣꯏꯅ ꯚꯥꯏꯗꯨꯒꯤ ꯃꯆꯥꯅꯨꯄꯤ ꯑꯃꯁꯨ ꯂꯩꯔꯤ. ꯆꯍꯤ 9-10 ꯁꯨꯕꯤ. ꯄꯨꯝꯅꯃꯛꯇꯒꯤ ꯑꯆꯧꯕ ꯄ꯭ꯔꯣꯕ꯭ꯂꯦꯝꯗꯤ ꯑꯗꯨꯒꯤ ꯑꯉꯥꯡꯗꯨꯅꯤꯅꯦ. Oh, adubu makse marunine. ꯑꯁꯤ ꯑꯉꯥꯡꯁꯦ ꯑꯩꯈꯣꯏꯒꯤꯗꯤ ꯇꯤꯡꯈꯪꯅꯤ ꯇꯤꯡꯈꯪ. ꯑꯗꯨꯅꯕꯨ ꯑꯩꯅ ꯅꯨꯡꯁꯤꯕ ꯁꯥꯖꯅꯗꯨꯅ ꯂꯩꯔꯤꯅꯤ. ꯑꯁꯤꯅꯦ ꯑꯩꯈꯣꯏ ꯑꯍꯨꯝ ꯆꯪꯗꯨꯅ ꯂꯝꯕꯤꯁꯤꯗꯒꯤ ꯂꯧꯊꯣꯛꯇꯕ ꯌꯥꯗꯦ ꯍꯥꯏꯔꯤꯁꯤꯅꯤꯀோ. Chiton, nang hujik karim kallano. Ako'y ani laklabanina mak. Ako'y kutasi batabani. Nang ako na hay batajaw. ꯑꯦꯂꯤꯌꯥꯒ ꯒꯟꯙꯔꯕꯒ ꯃꯈꯣꯏ ꯑꯅꯤꯗꯣ ꯈꯪꯂꯝꯗꯦ ꯔꯥꯙꯤꯀꯦꯅ ꯂꯨꯍꯣꯡꯉꯛꯏꯁꯦ ꯄꯩꯁꯥꯗꯣ ꯄꯥꯝꯅ ꯇꯧꯔꯤꯅꯤ ꯍꯥꯏꯗꯨꯅ. ꯃꯈꯣꯏ ꯑꯍꯨꯝ ꯋꯥꯔꯤ ꯁꯨꯅꯔꯤꯉꯩꯗ ꯃꯣꯏ ꯃꯅꯥꯛꯇ ꯂꯥꯛꯂꯝꯃꯤ. ꯃꯣꯏ ꯑꯩꯒꯤ ꯃꯃꯣꯔꯣ? Hoy, hoy, pare. Ako'y lakpada yam ware. Nang cha khara lolo cho. ꯑꯦꯂꯤꯌꯥꯗꯣ ꯇꯨꯃꯤꯟꯅ ꯆꯥꯛꯈꯨꯝꯗ ꯆꯪꯈꯤ ꯆꯥ ꯂꯣꯟꯕ. ꯑꯗꯨꯗꯒꯤ ꯃꯆꯤꯟ ꯃꯅꯥꯎ ꯑꯅꯤꯗꯣ ꯄ꯭ꯂꯥꯅꯤꯡ ꯇꯧꯈꯤ ꯑꯦꯂꯤꯌꯥꯕꯨ ꯍꯥꯠꯅꯕ. ꯑꯦꯂꯤꯌꯥꯅ ꯆꯥ ꯄꯨꯅ ꯂꯥꯛꯄꯗꯨꯗ ꯃꯨꯟꯊꯣꯏꯅ ꯑꯦꯂꯤꯌꯥꯗꯣ ꯃꯈꯣꯡꯅ ꯊꯦꯡꯖꯤꯟꯗꯨꯅ ꯃꯈꯥꯗ ꯊꯥꯗꯈꯤ. ꯃꯃꯥ ꯑꯩ ꯁꯥꯕꯅ ꯂꯣꯏꯔꯦ. ꯃꯝꯇꯣꯟꯗ ꯑꯩꯉꯣꯟꯗ ꯊꯥꯗꯔꯤꯕ. ꯑꯣꯏ, ꯀꯔꯤ ꯍꯥꯏꯔꯤꯅꯣ ꯅꯪꯒꯤꯗꯣ? ꯑꯩ ꯎꯄꯥꯅꯤꯄꯥꯁꯤꯒ ꯅꯪꯅ ꯇꯥꯏꯅꯔꯤꯔꯣ? ꯈꯪꯍꯟꯒꯦ ꯅꯪ ꯉꯥꯏꯈꯣ. ꯑꯗꯨꯗꯒꯤ ꯁꯨꯝꯆꯤꯠꯅ ꯑꯦꯂꯤꯌꯥꯗꯣ ꯐꯨꯕꯤꯈꯤ. ꯆꯩ ꯆꯥꯃꯟꯗꯅ ꯑꯦꯂꯤꯌꯥꯗꯣ ꯕꯦꯍꯣꯁ ꯑꯣꯏꯗꯅ ꯃꯈꯥꯗ ꯇꯥꯈꯤ. Don, hujik matang yam nachare masi haloba yare. Ibai sujumda leitringai sida. Ibai dolak tringai da. Ako'y halawra si masi. ꯃꯣꯏ ꯃꯆꯤꯟ ꯃꯅꯥꯎ ꯑꯍꯨꯝ ꯆꯪꯗꯨꯅ ꯌꯨꯝꯒꯤ ꯃꯅꯤꯡꯗ ꯂꯩꯕꯥꯛ ꯇꯧꯊꯣꯛꯇꯨꯅ ꯑꯦꯂꯤꯌꯥꯗꯣ ꯃꯐꯝꯗꯨꯗ ꯐꯨꯝꯖꯤꯜꯂꯝꯃꯤ. ꯉꯁꯤ ꯌꯥꯝꯅ ꯅꯨꯡꯉꯥꯏꯔꯦ. ꯁꯤ ꯌꯨꯝꯁꯤꯒꯤ ꯃꯄꯨ ꯑꯣꯏꯔꯦ ꯉꯁꯤ. ꯑꯦꯂꯤꯌꯥꯗꯣ ꯂꯩꯕꯥꯛ ꯃꯅꯨꯡꯗ ꯐꯨꯝꯖꯤꯟꯕꯤꯕꯗꯨꯗ ꯁꯣꯔ ꯍꯣꯟꯕ ꯉꯝꯗꯗꯨꯅ ꯌꯥꯝ ꯋꯥꯅ ꯁꯤꯈꯤ. ꯑꯗꯨꯗꯒꯤ ꯃꯍꯥꯛ ꯚꯨꯠ ꯑꯣꯜꯂꯝꯃꯤ. ꯅꯪꯅ ꯑꯩꯉꯣꯟꯗ ꯇꯧꯔꯤꯁꯦ ꯌꯥꯝꯅ ꯐꯠꯇꯕꯅꯤ. ꯑꯩꯅ ꯏꯃꯥꯅꯦ ꯍꯥꯏꯅ ꯅꯨꯡꯁꯤꯔꯒ. ꯒꯟꯙꯔꯕꯗꯣ ꯃꯍꯥꯛꯀꯤ ꯊꯕꯛ ꯂꯣꯏꯗꯨꯅ ꯃꯌꯨꯝꯗ ꯍꯜꯂꯛꯑꯝꯃꯤ. ꯒꯟꯙꯔꯕ ꯎꯕꯗ ꯃꯣꯏ ꯑꯍꯨꯝꯗꯣ ꯀꯟꯅ ꯀꯞꯁꯟꯅꯔꯝꯃꯤ. Kaidaure Radhike, karigi kaplino. ꯑꯩ ꯍꯧꯖꯤꯛ ꯀꯅꯥ ꯌꯦꯡꯗꯨꯅ ꯍꯤꯡꯗꯣꯏꯅꯣ ꯍꯦ ꯏꯁꯣꯔ? ꯑꯩ ꯏꯆꯥꯅꯨꯄꯤꯗꯣ ꯊꯤꯗꯨꯅ ꯑꯝꯇ ꯄꯨꯊꯣꯛꯄꯤꯔꯛꯑꯣ. ꯅꯨꯄꯤꯒꯤ ꯋꯥ ꯄꯟꯕꯗꯨꯗ ꯒꯟꯙꯔꯕꯗꯣ ꯄꯨꯡꯉꯛ ꯉꯛꯑꯝꯃꯤ. Ei, ichanupi kaidano. Mak udri kaigino. ꯑꯩꯅ ꯈꯔ ꯉꯥꯡꯉꯤ ꯍꯥꯏꯗꯨꯅ ꯃꯥ ꯌꯨꯝ ꯊꯥꯗꯣꯛ
ꯊꯨꯅ ꯆꯠꯈ꯭ꯔꯦ ꯃꯍꯥꯛ ꯊꯤꯅꯕ ꯑꯩꯅ ꯏꯄꯥꯟ ꯏꯄꯥꯅꯤꯁꯤ ꯀꯧꯔꯛꯄꯅꯤ ꯍꯣꯏ ꯏꯕꯥꯏ ꯑꯩꯈꯣꯏꯅ ꯊꯤꯕ ꯌꯥꯕ ꯊꯤꯔꯦ ꯑꯗꯨꯕꯨ ꯑꯦꯂꯤꯌꯥꯗꯣ ꯁꯨꯛꯐꯪ ꯐꯪꯗꯦ ꯊꯤꯕ ꯑꯩꯒꯤ ꯏꯆꯥꯅꯨꯄꯤ ꯀꯗꯥꯏ ꯆꯠꯈꯔꯦ ꯑꯩꯒꯤ ꯏꯆꯥꯅꯨꯄꯤ ꯑꯦꯂꯤꯌꯥ ꯍꯤꯡꯆꯥꯕꯤ ꯅꯨꯄꯤ ꯃꯆꯥꯗꯣ ꯅꯥꯀꯟ ꯑꯃꯗ ꯂꯦꯞꯇꯨꯅ ꯃꯣꯏ ꯄꯨꯝꯅꯃꯛꯀꯤ ꯋꯥꯗꯣ ꯇꯥꯔꯝꯃꯤ ꯃꯆꯥꯅꯨꯄꯤ ꯁꯤꯕꯒꯤ ꯄꯥꯎꯁꯦ ꯇꯥꯕꯗ ꯃꯄꯥꯗꯣ ꯐꯃꯨꯡꯗ ꯇꯥꯗꯨꯅ ꯅꯥꯅ ꯂꯩꯔꯝꯃꯤ ꯗꯤꯀꯦꯒ ꯃꯧꯄꯥ ꯑꯅꯤꯗꯨꯒ ꯇꯨꯃꯤꯟꯅ ꯅꯨꯡꯗꯥꯡꯗ ꯋꯥꯔꯤ ꯁꯨꯅꯔꯝꯃꯤ ꯍꯧꯖꯤꯛ ꯑꯩꯒꯤ ꯋꯥꯁꯦ ꯇꯥꯎ ꯅꯨꯄꯤ ꯃꯆꯥꯗꯤ ꯑꯩꯈꯣꯏꯅ ꯂꯝꯕꯤꯗꯒꯤ ꯂꯧꯊꯣꯛꯈ꯭ꯔꯦ ꯒꯟꯙꯔꯕꯁꯤꯡꯇꯅ ꯂꯧꯊꯣꯛꯑꯗꯤ ꯂꯝꯕꯤꯗꯒꯤ ꯁꯦꯟ ꯊꯨꯝ ꯄꯨꯝꯅꯃꯛ ꯑꯩꯒꯤ ꯑꯣꯏꯔꯗꯝꯅꯤ ꯑꯩꯈꯣꯏꯅ ꯅꯨꯄꯤ ꯃꯆꯥꯗꯣ ꯍꯥꯠꯄ ꯑꯗꯨꯃꯥꯏꯅ ꯃꯥꯛꯁꯨ ꯑꯩꯈꯣꯏꯅ ꯍꯥꯠꯇꯣꯛꯑꯒ ꯂꯣꯏꯔꯦꯗꯅ ꯃꯣꯏ ꯋꯥꯗꯣ ꯚꯨꯠ ꯅꯨꯄꯤ ꯃꯆꯥꯗꯨꯅ ꯇꯥꯔꯝꯃꯤ ꯏꯃꯥ ꯅꯪꯅ ꯑꯩꯉꯣꯟꯗ ꯁꯨꯛꯅꯨꯡ ꯅꯨꯡꯁꯤꯗꯕꯗ ꯅꯨꯡꯁꯤꯕ ꯁꯥꯈꯤꯕ ꯁꯦꯟ ꯊꯨꯝꯒꯤꯗꯃꯛ ꯑꯩꯕꯨꯗꯤ ꯂꯣꯏꯅ ꯍꯥꯠꯄꯤꯈ꯭ꯔꯦ ꯑꯗꯨꯕꯨ ꯏꯄꯥꯁꯤꯗꯤ ꯍꯥꯠꯍꯜꯂꯣꯏ ꯑꯩꯅ ꯑꯌꯨꯛꯇ ꯔꯥꯙꯤꯀꯦꯗ ꯆꯥꯛꯈꯨꯝꯗꯣ ꯆꯥ ꯂꯣꯜꯂꯤꯉꯩꯗ ꯑꯦꯂꯤꯌꯥꯗꯣ ꯃꯍꯥꯛꯀꯤ ꯃꯅꯥꯛꯇ ꯚꯨꯠ ꯑꯣꯟꯗꯨꯅ ꯂꯥꯛꯂꯝꯃꯤ ꯑꯗꯨ ꯎꯕꯗ ꯔꯥꯙꯤꯀꯦꯗꯣ ꯀꯤꯗꯨꯅ ꯀꯟꯅ ꯂꯥꯎꯔꯝꯃꯤ ꯍꯤꯡꯆꯥꯕꯤ ꯂꯥꯛꯑꯦ ꯑꯩꯕꯨ ꯑꯃꯨꯛꯇ ꯀꯟꯕꯤꯌꯨ ꯃꯍꯥꯛꯀꯤ ꯃꯈꯣꯟꯗꯣ ꯇꯥꯕꯗ ꯁꯅꯥꯒ ꯃꯨꯟꯗꯣꯏꯒꯗꯣ ꯆꯥꯛꯈꯨꯝꯗ ꯆꯦꯟꯗꯨꯅ ꯂꯥꯛꯂꯝꯃꯤ ꯀꯩꯗꯧꯔꯦ ꯆꯤꯇꯣꯟ ꯀꯔꯤꯒꯤ ꯂꯥꯎꯔꯤꯅꯣ ꯚꯨꯠꯀ ꯊꯦꯡꯅꯔꯨꯔꯕꯣ ꯑꯦꯂꯤꯌꯥꯗꯣ ꯚꯨꯠ ꯑꯣꯟꯗꯨꯅ ꯁꯤꯗ ꯂꯥꯛꯑꯝꯃꯤ ꯆꯤꯇꯣꯟ ꯈꯔ ꯇꯞꯅ ꯉꯥꯡꯉꯨ ꯏꯕꯥꯏ ꯇꯥꯈꯤꯅꯤ ꯑꯦꯂꯤꯌꯥꯅ ꯆꯥꯛꯈꯨꯝꯗ ꯂꯩꯕ ꯆꯥꯗꯣ ꯁꯅꯥꯒꯤ ꯃꯀꯣꯛꯇ ꯍꯩꯖꯤꯜꯂꯝꯃꯤ ꯑꯩ ꯁꯤꯔꯦ ꯆꯤꯇꯣꯟ ꯑꯁꯤ ꯆꯥꯁꯦ ꯀꯔꯤ ꯇꯧꯕꯩ ꯍꯩꯖꯤꯜꯂꯛꯏꯅꯣ ꯑꯩꯉꯣꯟꯗ ꯄꯣꯛꯑꯦ ꯚꯨꯠ ꯅꯨꯄꯤꯗꯨꯅ ꯀꯥꯆꯤꯟꯗ ꯂꯩꯕ ꯂꯥꯊꯤꯗꯨꯅ ꯃꯣꯏ ꯑꯍꯨꯝꯕꯨ ꯐꯨꯔꯝꯃꯤ ꯀꯅꯥꯅꯣ ꯑꯩꯈꯣꯏꯗ ꯐꯨꯔꯤꯁꯤꯕꯨ ꯎꯕꯁꯨ ꯐꯪꯗꯦ ꯑꯗꯨꯗ ꯚꯨꯠꯇꯣ ꯃꯣꯏ ꯑꯍꯨꯝꯃꯛꯇ ꯎꯕ ꯐꯪꯉꯤ ꯍꯤꯡꯆꯥꯕꯤ ꯍꯤꯡꯆꯥꯕꯤ ꯑꯩꯅ ꯍꯥꯏꯗ꯭ꯔꯦ ꯍꯤꯡꯆꯥꯕꯤꯅꯤ ꯍꯥꯏꯅ ꯑꯦꯂꯤꯌꯥꯁꯦ ꯍꯧꯖꯤꯛ ꯍꯤꯡꯆꯥꯕꯤ ꯑꯣꯟꯈ꯭ꯔ ꯃꯥꯜꯂꯦ ꯑꯩ ꯀꯅꯥꯝꯇ ꯂꯦꯝꯅ ꯊꯥꯔꯣꯏ ꯅꯣꯏ ꯑꯍꯨꯝꯅ ꯑꯩꯕꯨ ꯍꯥꯠꯂꯤ ꯅꯠꯇ꯭ꯔꯥ ꯍꯧꯖꯤꯛ ꯑꯩ ꯅꯣꯏ ꯑꯍꯨꯝ ꯀꯔꯤ ꯇꯧꯒꯦ ꯌꯦꯡꯉꯣ ꯑꯗꯨꯗ ꯔꯨꯝ ꯃꯅꯨꯡꯗꯒꯤ ꯒꯟꯙꯔꯕꯅ ꯀꯧꯔꯛꯄꯒꯤ ꯃꯈꯣꯟ ꯇꯥꯏ ꯒꯟꯙꯔꯕꯗꯣ ꯃꯁꯥ ꯉꯝꯗꯅ ꯐꯃꯨꯡꯗ ꯇꯥ ꯂꯩꯔꯝꯃꯤ ꯑꯗꯤꯀꯦ ꯑꯩ ꯅꯥꯛꯇ ꯑꯝꯇ ꯂꯥꯛꯑꯣ ꯍꯣꯏ ꯀꯔꯤꯕꯨꯅꯣ ꯏꯆꯥꯅꯨꯄꯤꯗꯨꯒꯤ ꯋꯥꯈꯜ ꯌꯥꯝꯅ ꯈꯜꯂꯤ ꯃꯍꯥꯛ ꯂꯩꯇꯕꯗ ꯍꯤꯡꯅꯤꯡꯕꯒ ꯐꯥꯎꯗ꯭ꯔꯦ ꯑꯩꯕꯨ ꯑꯗꯨꯝꯅ ꯍꯥꯏꯒꯅꯨ ꯌꯦꯡꯉꯨ ꯑꯩꯈꯣꯏ ꯏꯆꯥꯅꯨꯄꯤ ꯅꯣꯡꯃ ꯁꯣꯏꯗꯅ ꯌꯨꯝꯗ ꯂꯥꯛꯀꯅꯤ ꯑꯩ ꯌꯥꯝꯅ ꯋꯥꯔꯦ ꯁꯣꯔꯈꯥꯁꯦ ꯍꯣꯟꯅꯤꯡꯕ ꯐꯥꯎꯗ꯭ꯔꯦ ꯑꯩꯅ ꯁꯤꯗ꯭ꯔꯤꯉꯩꯁꯤꯗ ꯑꯩꯒꯤ ꯄꯩꯁꯥ ꯂꯨꯄꯥ ꯂꯟ ꯊꯨꯝꯁꯦ ꯅꯉꯣꯟꯗ ꯂꯣꯏꯅ ꯁꯤꯟꯅꯔꯝꯂꯒꯦ ꯑꯩ ꯋꯥꯔꯦ ꯑꯩ ꯒꯟꯙꯔꯕꯒꯤ ꯑꯁꯤ ꯋꯥꯁꯦ ꯇꯥꯕꯗ ꯃꯄꯥꯟꯗ ꯂꯩꯕ ꯁꯅꯥꯒ ꯃꯨꯟꯊꯣꯏꯒꯗꯣ ꯄꯨꯡꯉꯛ ꯉꯛꯑꯝꯃꯤ ꯃꯈꯣꯏ ꯑꯅꯤ ꯃꯊꯃꯣꯏ ꯃꯅꯨꯡꯗ ꯌꯥꯝꯅ ꯍꯔꯥꯎꯔꯝꯃꯤ ꯇꯥꯕꯗ ꯔꯥꯙꯤꯀꯦꯁꯨ ꯌꯥꯝ ꯍꯔꯥꯎꯔꯝꯃꯤ ꯀꯞꯁꯟꯅꯔꯝꯂꯒ ꯃꯧꯄꯥꯅꯤꯄꯥꯅꯤꯗꯨꯒꯤ ꯃꯅꯥꯛꯇ ꯂꯥꯛꯂꯝꯃꯤ ꯑꯗꯨꯒ ꯃꯧꯄꯥꯅꯤꯄꯥꯁꯤꯡꯗꯣ ꯀꯣꯟꯁꯤꯜꯂꯒ ꯌꯥꯝꯅ ꯍꯔꯥꯎꯔꯝꯃꯤ ꯏꯇꯣꯟ ꯏꯕꯥꯏꯁꯤꯗꯤ ꯍꯥꯠꯄꯒꯤ ꯃꯊꯧ ꯇꯥꯗ꯭ꯔꯦ ꯃꯆꯥꯅꯨꯄꯤꯒꯤ ꯋꯥꯈꯜꯗ ꯑꯗꯨꯝ ꯁꯤꯖꯈ꯭ꯔꯅꯤ ꯑꯗꯨꯗ ꯚꯨꯠ ꯅꯨꯄꯤꯗꯣ ꯃꯣꯏꯒꯤ ꯃꯅꯥꯛꯇ ꯂꯥꯛꯂꯒ ꯂꯦꯞꯄꯝꯃꯤ ꯅꯣꯏ ꯈꯜꯂꯤꯗꯨ ꯁꯨꯡꯑꯣꯏ ꯑꯣꯏꯔꯣꯏ ꯑꯩꯒꯤ ꯃꯄꯥꯗꯤ ꯀꯔꯤꯁꯨ ꯇꯧꯔꯣꯏ ꯅꯣꯏꯅꯤ ꯑꯩꯅ ꯍꯥꯠꯀꯗꯧꯔꯤꯕ ꯍꯤꯡꯆꯥꯕꯤ ꯅꯨꯄꯤ ꯃꯆꯥꯗꯨꯅ ꯃꯣꯏ ꯑꯍꯨꯝꯒꯤ ꯃꯈꯅꯥꯎꯗ ꯊꯧꯔꯤꯅ ꯊꯨꯕꯗ ꯂꯥꯎꯕꯒꯤ ꯃꯈꯣꯟ ꯇꯥꯕꯗ ꯒꯟꯙꯔꯕꯗꯣ ꯃꯅꯥꯛꯇ ꯂꯥꯛꯂꯝꯃꯤ ꯚꯨꯠ ꯅꯨꯄꯤ ꯃꯣꯏꯕꯨ ꯀꯔꯤꯒꯤ ꯍꯥꯠꯀꯦ ꯇꯧꯔꯤꯅꯣ ꯊꯥꯗꯣꯛꯄꯤꯌꯨ ꯃꯣꯏꯕꯨ ꯊꯥꯗꯣꯛꯄꯤꯌꯨ ꯑꯩꯈꯣꯏꯕꯨ ꯑꯩ ꯅꯣꯏꯗ ꯁꯨꯡꯊꯥ ꯊꯥꯗꯣꯛꯂꯣꯏ ꯒꯟꯙꯔꯕꯗꯣ ꯃꯥꯛꯅ ꯁꯦꯠꯂꯤꯕ ꯐꯤꯔꯣꯟꯗꯣ ꯎꯕꯗ ꯄꯨꯡꯉꯛ ꯉꯛꯈꯤ ꯅꯪꯅ ꯁꯦꯠꯂꯤꯕ ꯐꯤꯔꯣꯟꯗꯣ ꯑꯩꯒꯤ ꯏꯆꯥꯅꯨꯄꯤꯒꯤ ꯐꯤꯔꯣꯟꯅꯤ ꯅꯪ ꯀꯅꯥꯅꯣ ꯄꯄꯥ ꯑꯩ ꯅꯪꯒꯤ ꯅꯆꯥꯅꯨꯄꯤ ꯑꯦꯂꯤꯌꯥꯅꯤ ꯅꯪꯗꯤ ꯚꯨꯠꯅꯤ ꯑꯩꯒꯤ ꯏꯆꯥꯅꯨꯄꯤ ꯀꯔꯝꯅ ꯑꯣꯏꯒꯗꯧꯔꯤꯕ ꯃꯍꯥꯛꯇꯤ ꯌꯨꯝ ꯊꯥꯗꯣꯛꯇꯨꯅ ꯆꯠꯈꯤꯕꯅꯤ ꯄꯄꯥ ꯑꯩ ꯅꯪꯒꯤ ꯅꯆꯥꯅꯨꯄꯤ ꯑꯦꯂꯤꯌꯥꯅꯤ ꯅꯪ ꯆꯠꯈꯤꯕꯒꯤ ꯃꯇꯨꯡꯗ ꯃꯃꯥꯒ ꯃꯃꯨ ꯑꯅꯤꯁꯤꯒꯅ ꯌꯥꯝꯅ ꯑꯣꯠꯄꯤ ꯅꯩꯕꯤ ꯑꯗꯨꯒ ꯌꯥꯝꯅꯁꯨ ꯐꯨꯏ ꯄꯄꯥ ꯃꯃꯥꯅ ꯅꯪꯉꯣꯟꯗ ꯂꯨꯍꯣꯡꯉꯩꯁꯦ ꯅꯪꯒꯤ ꯄꯩꯁꯥ ꯌꯦꯡꯅꯅꯤ ꯑꯗꯨꯒ ꯑꯩꯉꯣꯟꯗ ꯁꯤꯁꯨ ꯁꯤꯗꯕꯗ ꯃꯅꯤꯡꯗ ꯇꯧꯊꯣꯛꯑꯒ ꯐꯨꯝꯖꯤꯜꯂꯤꯅꯤ ꯅꯪ ꯑꯩꯒꯤ ꯏꯆꯥꯅꯨꯄꯤꯅꯤ ꯃꯁꯤꯅ ꯑꯩꯉꯣꯟꯗ ꯆꯤꯟ ꯊꯤꯕꯅꯤ ꯁꯤꯕꯨ ꯀꯔꯤ ꯇꯧꯔꯒꯦ ꯍꯦ ꯏꯁꯣꯔ ꯄꯩꯁꯥꯒꯤ ꯑꯗꯨꯗꯒꯤ ꯑꯣꯏꯔꯗꯤ ꯔꯥꯙꯤꯀꯦ ꯑꯃꯗꯤ ꯑꯃꯨꯛꯇꯁꯨ ꯃꯧꯄꯥꯅꯤꯄꯥ ꯑꯩꯉꯣꯟꯗ ꯑꯅꯤꯗꯨꯅ ꯃꯣꯏꯕꯨ ꯍꯥꯏꯔꯝꯃꯨꯗꯅ ꯅꯪ ꯉꯥꯛꯄꯤꯌꯨ ꯍꯥꯏꯅ ꯌꯥꯝ ꯀꯟꯅ ꯍꯥꯏꯖꯔꯝꯃꯤ ꯑꯗꯨꯕꯨ ꯃꯆꯥꯅꯨꯄꯤ ꯑꯦꯂꯤꯌꯥꯅ ꯌꯥꯈꯤꯗꯦ ꯑꯩ ꯑꯃꯗꯤ ꯏꯄꯥꯁꯨ ꯍꯥꯠꯄꯤꯔꯝꯗꯣꯔꯦ ꯍꯥꯏꯗꯨꯅ ꯆꯥꯛꯇꯨꯅ
ꯐꯥꯗꯨꯅ ꯄꯨꯔꯒ ꯃꯅꯤꯡꯗ ꯂꯩꯕ ꯀꯨꯋꯥ ꯑꯃꯒꯤ ꯃꯅꯨꯡꯗ ꯊꯥꯗꯗꯨꯅ ꯍꯥꯠꯈꯤ꯫ ꯄꯄꯥ ꯑꯩ ꯆꯠꯂꯒꯦ ꯅꯪ ꯅꯨꯡꯉꯥꯏꯅ ꯂꯩꯔꯝꯃꯨ꯫ ꯑꯁꯤ ꯍꯥꯏꯔꯝꯂꯒ ꯑꯦꯂꯤꯌꯥꯗꯣ ꯃꯄꯥꯗ ꯀꯣꯟꯁꯤꯜꯂꯝꯂꯒ ꯄꯥꯏꯈꯤ꯫ ꯃꯄꯥꯗꯨꯁꯨ ꯑꯗꯨꯝ ꯌꯦꯡꯅ ꯂꯩꯍꯧꯔꯦ꯫